ꯃ꯭ꯌꯥꯟꯃꯥꯔꯗ ꯄ꯭ꯔꯣꯇꯦꯁ ꯀꯟꯁꯤꯜꯂꯛꯄꯗꯒꯤ ꯄꯨꯂꯤꯁꯅ ꯋꯥꯇꯔ ꯀꯦꯅꯟ ꯁꯤꯖꯤꯟꯅꯈ꯭ꯔꯦ꯫ ꯃ꯭ꯌꯥꯟꯃꯥꯔꯒꯤ ꯃꯐꯝ ꯀꯌꯥꯗ ꯃꯤꯂꯤꯇꯔꯤ ꯀꯨꯒꯤ ꯃꯥꯌꯣꯛꯇ ꯃꯤꯌꯥꯝꯅ ꯄ꯭ꯔꯣꯇꯦꯁ ꯇꯧꯕꯒꯤ ꯆꯥꯡ ꯌꯥꯝꯅ ꯀꯟꯁꯤꯜꯂꯛꯂꯤ꯫ ꯀꯦꯄꯤꯇꯦꯜ ꯅꯦꯄꯤꯇꯣꯗ ꯏꯂꯦꯛꯇꯦꯗ ꯒꯚꯔꯟꯃꯦꯟꯠ ꯃꯐꯝ ꯍꯟꯖꯤꯜꯍꯜꯂꯨ ꯑꯃꯁꯨꯡ ꯂꯤꯗꯔꯁꯤꯡ ꯊꯥꯗꯣꯛꯎ ꯍꯥꯏꯅ ꯗꯥꯕꯤ ꯇꯧꯈꯤꯕ ꯄ꯭ꯔꯣꯇꯦꯁꯇꯔꯁꯤꯡꯗ ꯄꯨꯂꯤꯁꯅ ꯋꯥꯇꯔ ꯀꯦꯅꯟ ꯁꯤꯖꯤꯟꯅꯗꯨꯅ ꯇꯥꯟꯈꯥꯏꯕꯒꯤ ꯊꯕꯛ ꯆꯠꯊꯈ꯭ꯔꯦ ꯍꯥꯏꯔꯤ꯫ ꯂꯩꯕꯥꯛ ꯑꯁꯤꯒꯤ ꯑꯅꯧꯕ ꯀꯦꯄꯤꯇꯦꯜ ꯅꯦꯄꯤꯇꯣꯗ ꯂꯩꯔꯤꯕ ꯃꯤꯁꯤꯡꯁꯤ ꯑꯌꯥꯝꯕꯅ ꯁꯤꯚꯤꯜ ꯁꯔꯚꯦꯟꯠ ꯑꯃꯁꯨꯡ ꯃꯈꯣꯏꯒꯤ ꯏꯃꯨꯡ ꯃꯅꯨꯡꯒꯤ ꯃꯤꯁꯤꯡꯅꯤ꯫ ꯁꯤꯇꯤ ꯑꯁꯤꯗ ꯃꯃꯥꯡꯗ ꯑꯃꯨꯛꯇ ꯄ꯭ꯔꯣꯇꯦꯁꯀꯤ ꯊꯧꯗꯣꯛ ꯊꯣꯛꯈꯤꯗꯕ ꯑꯃꯁꯨꯡ ꯃꯤꯂꯤꯇꯔꯤꯁꯨ ꯌꯥꯝꯅ ꯆꯣꯏꯊꯣꯛꯇꯨꯅ ꯂꯩꯕ ꯃꯔꯝꯅ ꯍꯧꯈꯤꯕ ꯅꯨꯃꯤꯠ ꯀꯌꯥꯅꯤꯁꯤꯗ ꯁꯤꯇꯤ ꯑꯁꯤꯗ ꯄ꯭ꯔꯣꯇꯦꯁ ꯇꯧꯔꯤꯕꯁꯤ ꯌꯥꯝꯅ ꯄꯨꯛꯅꯤꯡ ꯆꯤꯡꯁꯤꯟꯕ ꯊꯧꯗꯣꯛ ꯑꯣꯏꯔꯤ꯫ ꯂꯩꯕꯥꯛ ꯑꯁꯤꯒꯤ ꯈ꯭ꯋꯥꯏꯗꯒꯤ ꯆꯥꯎꯕ ꯁꯤꯇꯤ ꯌꯥꯡꯒꯣꯟꯗꯁꯨ ꯃꯦꯖꯔ ꯗꯥꯎꯟ ꯇꯥꯎꯟꯒꯤ ꯂꯝꯈꯥꯏꯗ ꯌꯥꯝꯂꯕ ꯃꯤꯌꯥꯝꯅ ꯄ꯭ꯔꯣꯇꯦꯁ ꯇꯧꯈꯤ꯫ ꯃꯤꯂꯤꯇꯔꯤꯒꯤ ꯃꯥꯌꯣꯛꯇ ꯂꯩꯕꯒꯤ ꯁꯤꯝꯕꯜ ꯑꯣꯏꯔꯤꯕ ꯈꯨꯠꯁꯥ ꯑꯍꯨꯝꯒꯤ ꯁꯦꯂꯨꯠ ꯇꯧꯗꯨꯅ ꯑꯃꯗꯤ ꯃꯤꯂꯤꯇꯔꯤ ꯀꯨ ꯔꯤꯖꯦꯛ ꯇꯧ, ꯃ꯭ꯌꯥꯟꯃꯥꯔꯗ ꯑꯆꯨꯝꯕ ꯋꯥꯌꯦꯜ ꯄꯨꯔꯛꯎ ꯍꯥꯏꯅ ꯊꯥꯕ ꯄ꯭ꯂꯦꯀꯥꯔꯗ ꯀꯌꯥ ꯄꯥꯏꯗꯨꯅ ꯃꯤꯁꯤꯡꯅ ꯄ꯭ꯔꯣꯇꯦꯁ ꯇꯧꯈꯤ꯫ ꯂꯩꯕꯥꯛ ꯑꯁꯤꯒꯤ ꯑꯋꯥꯡ ꯈꯥ ꯅꯣꯡꯄꯣꯛ ꯑꯃꯁꯨꯡ ꯅꯣꯡꯄꯣꯛꯂꯣꯝꯗ ꯑꯗꯨꯒ ꯃꯟꯗꯂꯦ ꯁꯤꯇꯤꯗꯁꯨ ꯑꯅꯧꯕ ꯄ꯭ꯔꯣꯇꯦꯁ ꯀꯌꯥ ꯇꯧꯔꯛꯂꯤ꯫ ꯃꯟꯗꯂꯦꯗ ꯃꯤ ꯀꯌꯥꯅ ꯔꯦꯂꯤ ꯂꯥꯛꯈꯤ, ꯑꯗꯨꯒ ꯑꯇꯣꯞꯄ ꯀꯌꯥꯅ ꯃꯣꯇꯣꯔ ꯕꯥꯏꯛꯇ ꯔꯦꯂꯤ ꯂꯥꯛꯈꯤ꯫ ꯑꯇꯣꯞꯄ ꯄꯥꯎ ꯑꯃꯅ, ꯐꯣꯟ ꯀꯣꯜ ꯑꯃꯅ ꯃꯤꯑꯣꯏ 12ꯒꯤ ꯄꯨꯟꯁꯤ ꯀꯟꯕ ꯉꯝꯈ꯭ꯔꯦ꯫ ITBP꯫ ꯉꯔꯥꯡ ꯎꯠꯇꯔꯈꯟꯗ ꯎꯟ ꯅꯤꯡꯈꯥꯏꯕꯅ ꯃꯔꯝ ꯑꯣꯏꯔꯒ ꯂꯩꯈꯣꯝ ꯂꯩꯅꯥꯡ ꯌꯥꯎꯕ ꯏꯆꯥꯎ ꯊꯣꯛꯈ꯭ꯔꯕ ꯃꯇꯨꯡ, ꯇꯅꯦꯜ ꯑꯃꯒꯤ ꯃꯅꯨꯡꯗ ꯏꯁꯤꯡ ꯑꯃꯁꯨꯡ ꯑꯃꯣꯠ ꯑꯀꯥꯏꯁꯤꯡꯅ ꯊꯣꯔꯛꯄ ꯌꯥꯗꯅ ꯂꯩꯈꯤꯕ ꯃꯤꯑꯣꯏ 12 ꯉꯁꯤ ꯏꯟꯗꯣ ꯇꯤꯕꯦꯇꯥꯟ ꯕꯣꯔꯗꯔ ꯄꯨꯂꯤꯁ, ITBPꯅ ꯀꯟꯈ꯭ꯔꯦ ꯍꯥꯏꯔꯤ꯫ ꯎꯠꯇꯔꯈꯟꯒꯤ ꯆꯃꯣꯂꯤꯗ ꯊꯣꯛꯈꯤꯕ ꯏꯆꯥꯎ ꯑꯗꯨꯅ ꯃꯔꯝ ꯑꯣꯏꯔꯒ ꯇꯅꯦꯜꯗꯒꯤ ꯊꯣꯔꯛꯄ ꯉꯝꯗꯅ ꯂꯩꯈꯤꯕ ꯃꯤꯑꯣꯏ 12ꯒꯤ ꯃꯅꯨꯡꯗ ꯑꯃꯒꯤ ꯃꯣꯕꯥꯏꯜ ꯐꯣꯟ ꯅꯦꯠꯋꯥꯔꯛ ꯂꯩꯔꯝꯕꯗꯒꯤ ꯈꯨꯗꯛꯇ ꯑꯣꯊꯣꯔꯤꯇꯤꯁꯤꯡꯗ ꯄꯥꯎ ꯄꯤꯗꯨꯅ ꯈꯪꯍꯟꯈꯤ꯫ ꯃꯗꯨꯒꯤ ꯃꯇꯨꯡ ITBP ꯄꯥꯔꯁꯣꯅꯦꯜꯁꯤꯡ ꯊꯨꯅ ꯌꯥꯡꯅ ꯃꯐꯝ ꯑꯗꯨꯗ ꯆꯪꯁꯤꯜꯂꯛꯂꯒ ꯃꯤꯑꯣꯏ 12 ꯑꯗꯨ ꯀꯟꯈꯤꯕꯅꯤ꯫ ꯇꯅꯦꯜꯗꯒꯤ ꯂꯧꯊꯣꯛꯈ꯭ꯔꯕ ꯃꯤꯑꯣꯏ 12ꯒꯤ ꯃꯅꯨꯡꯗ ꯑꯃꯅ ꯐꯣꯡꯗꯣꯛꯈꯤꯕꯗ, ꯃꯈꯣꯏ ꯇꯅꯦꯜ ꯑꯗꯨꯗ ꯊꯕꯛ ꯁꯨꯗꯨꯅ ꯂꯩꯕꯅꯤ꯫ ꯇꯅꯦꯜꯒꯤ ꯃꯄꯥꯜꯗ ꯂꯩꯕ ꯃꯤꯑꯣꯏꯁꯤꯡꯅ ꯃꯈꯣꯏ ꯌꯥꯝꯅ ꯊꯨꯅ ꯆꯦꯟꯊꯣꯔꯛꯅꯕ ꯀꯌꯥꯔꯛ ꯍꯟꯅ ꯂꯥꯎꯈꯤ꯫ ꯃꯈꯣꯏꯁꯨ ꯃꯐꯝ ꯑꯗꯨꯗꯒꯤ ꯊꯣꯔꯛꯅꯕ ꯍꯣꯠꯅꯈꯤ, ꯑꯗꯨꯕꯨ ꯏꯁꯤꯡ ꯑꯃꯗꯤ ꯏꯁꯤꯡꯅ ꯆꯦꯟꯗꯨꯅ ꯄꯨꯔꯛꯄ ꯄꯣꯠ-ꯆꯩ ꯀꯌꯥꯅ ꯃꯈꯣꯏ ꯃꯅꯨꯡꯗ ꯊꯣꯔꯛꯄ ꯌꯥꯗꯅ ꯂꯩꯍꯟꯈꯤ ꯍꯥꯏꯔꯤ꯫ ꯃꯈꯣꯏ ꯃꯐꯝ ꯑꯗꯨꯗꯒꯤ ꯊꯣꯛꯄ ꯉꯝꯒꯅꯤ ꯍꯥꯏꯕꯒꯤ ꯊꯥꯖꯕ ꯂꯩꯔꯨꯗ꯭ꯔꯦ꯫ ꯑꯗꯨꯝ ꯑꯣꯏꯅꯃꯛ, ꯃꯣꯕꯥꯏꯜ ꯅꯦꯠꯋꯥꯔꯛ ꯌꯥꯔꯝꯕꯗꯒꯤ ꯃꯈꯣꯏꯒꯤ ꯄꯨꯟꯁꯤ ꯀꯟꯕ ꯉꯝꯈꯤꯕꯅꯤ꯫ ITBPꯒꯤ ꯑꯣꯐꯤꯁꯤꯌꯦꯜꯁꯤꯡꯅ ꯐꯣꯡꯗꯣꯔꯛꯈꯤꯕꯗ, ꯃꯤꯑꯣꯏ 12 ꯑꯗꯨ ꯇꯅꯦꯜ ꯑꯗꯨꯗꯒꯤ ꯂꯧꯊꯣꯛꯅꯕ ꯍꯣꯠꯅꯕꯗ ꯑꯌꯨꯛꯀꯤ ꯄꯨꯡ 10ꯗꯒꯤ ꯍꯧꯔꯒ ꯅꯨꯃꯤꯗꯥꯡꯋꯥꯏꯔꯝ ꯄꯨꯡ 5 ꯐꯥꯎꯕ ꯆꯪꯈꯤ꯫ ꯔꯦꯁꯀ꯭ꯌꯨ ꯇꯧꯈꯤꯕ ꯃꯤꯑꯣꯏ 12ꯃꯛ ꯊꯧꯗꯣꯛ ꯊꯣꯛꯐꯝꯗꯒꯤ ꯀꯤꯂꯣꯃꯤꯇꯔ 25 ꯔꯣꯝ ꯆꯠꯂꯒ ꯂꯩꯕ ꯖꯣꯁꯤꯃꯥꯇꯥ ITBP ꯍꯣꯁꯄꯤꯇꯥꯜꯗ ꯇ꯭ꯔꯤꯠꯃꯦꯟꯠ ꯆꯠꯊꯈ꯭ꯔꯦ꯫ ITBPꯅ ꯔꯦꯁꯀ꯭ꯌꯨ ꯇꯧꯈ꯭ꯔꯕ ꯅꯦꯄꯥꯜꯗꯒꯤ ꯕꯁꯟꯅ ꯐꯣꯡꯗꯣꯛꯈꯤꯕꯗ, ꯇꯅꯦꯜ ꯑꯗꯨꯗꯒꯤ ꯃꯤꯇꯔ 300 ꯂꯣꯝ ꯆꯪꯁꯤꯜꯂꯒ ꯃꯈꯣꯏ ꯊꯕꯛ ꯁꯨꯗꯨꯅ ꯂꯩꯈꯤꯕꯅꯤ꯫ ꯈꯪꯍꯧꯗꯅ ꯏꯆꯥꯎ ꯑꯗꯨꯅ ꯃꯔꯝ ꯑꯣꯏꯔꯒ ꯃꯈꯣꯏꯒꯤ ꯊꯣꯔꯛꯅꯕ ꯂꯝꯕꯤ ꯊꯤꯡꯖꯤꯟꯈꯤ꯫ ꯔꯦꯁꯀ꯭ꯌꯨ ꯇꯧꯈ꯭ꯔꯕꯁꯤꯡꯒꯤ ꯃꯅꯨꯡꯗ ꯃꯁꯛ ꯃꯃꯤꯡ ꯈꯪꯗ꯭ꯔꯤꯕ ꯁꯤꯟꯃꯤ ꯑꯃꯅ ꯐꯣꯡꯗꯣꯛꯈꯤꯕꯗ, ꯃꯈꯣꯏ 12 ꯇꯅꯦꯜ ꯃꯅꯨꯡꯗ ꯏꯁꯤꯡ ꯊꯨꯝꯖꯤꯜꯂꯛꯄꯗꯒꯤ ꯃꯊꯛ ꯊꯪꯕ ꯇꯅꯦꯜꯒꯤ ꯁꯔꯨꯛꯇ ꯂꯩꯕ ꯌꯣꯠꯆꯩꯁꯤꯡꯗ ꯌꯥꯟꯗꯨꯅ ꯂꯩꯈꯤ꯫ ꯐꯤꯚꯝ ꯑꯗꯨꯗ ꯑꯩꯈꯣꯏ ꯍꯤꯡꯒꯅꯤ ꯍꯥꯏꯕ ꯊꯥꯖꯔꯨꯗ꯭ꯔꯦ꯫ ꯇꯅꯦꯜ ꯃꯅꯨꯡꯗ ꯁꯣꯔ ꯍꯣꯟꯅꯕ ꯍꯣꯠꯅꯕꯗ ꯑꯋꯥꯕ ꯑꯃ ꯑꯣꯏꯈꯤ꯫ ꯑꯩꯈꯣꯏꯅ ꯑꯔꯥꯞꯄꯗ ꯃꯉꯥꯜ ꯑꯃ ꯐꯥꯎꯔꯛꯄ ꯎꯈꯤ꯫ ꯈꯪꯍꯧꯗꯅ ꯃꯈꯣꯏ ꯃꯌꯥꯝ ꯃꯔꯛꯇꯒꯤ ꯑꯃꯒꯤ ꯃꯣꯕꯥꯏꯜ ꯅꯦꯠꯋꯥꯔꯛ ꯐꯪꯂꯛꯄꯗꯒꯤ ꯈꯨꯗꯛꯇ ꯃꯈꯣꯏꯒꯤ ꯖꯦꯅꯔꯦꯜ ꯃꯦꯅꯦꯖꯔꯗ ꯑꯣꯏꯔꯤꯕ ꯐꯤꯚꯝ ꯑꯗꯨꯒꯤ ꯃꯇꯥꯡꯗ ꯄꯥꯎꯗꯝꯂꯕ ꯃꯇꯨꯡ ꯃꯈꯣꯏꯕꯨ ITBP ꯄꯥꯔꯁꯣꯅꯦꯜꯁꯤꯡꯅ ꯔꯦꯁꯀ꯭ꯌꯨ ꯇꯧꯈꯤꯕꯅꯤ ꯍꯥꯏꯅ ꯍꯣꯁꯄꯤꯇꯥꯜꯒꯤ ꯕꯦꯗ ꯃꯊꯛꯇ ꯂꯩꯔꯤꯕ ꯃꯤꯑꯣꯏ ꯑꯗꯨꯅ ꯐꯣꯡꯗꯣꯛꯈꯤ꯫ ꯑꯇꯣꯞꯄ ꯄꯥꯎ ꯑꯃꯅ, ꯁꯥꯎꯊ ꯑꯐ꯭ꯔꯤꯀꯥꯗ ꯏꯟꯗꯤꯌꯥꯅ ꯁꯄ꯭ꯂꯥꯏ ꯇꯧꯕ ꯀꯣꯚꯤꯗ ꯚꯦꯛꯁꯤꯟ ꯀꯥꯞꯄ ꯊꯤꯡꯈ꯭ꯔꯦ꯫ ꯏꯟꯗꯤꯌꯥꯒꯤ ꯁꯦꯔꯝ ꯏꯟꯁꯇꯤꯇ꯭ꯌꯨꯠꯅ ꯁꯥꯎꯊ ꯑꯐ꯭ꯔꯤꯀꯥꯗ ꯁꯄ꯭ꯂꯥꯏ ꯇꯧꯈꯤꯕ ꯑꯣꯛꯁꯐꯣꯔꯗ ꯑꯦꯁꯇ꯭ꯔꯥꯖꯦꯅꯦꯀꯥꯒꯤ ꯚꯦꯛꯁꯤꯟ ꯗꯣꯁ ꯃꯤꯂꯤꯌꯟ 1 ꯀꯥꯞꯊꯣꯛꯄ ꯍꯧꯅꯕ ꯊꯧꯔꯥꯡ ꯇꯧꯈꯤꯕ ꯑꯗꯨ ꯀꯗꯥꯏ ꯐꯥꯎꯕ ꯚꯥꯏꯔꯁ ꯉꯥꯛꯊꯣꯛꯄ ꯉꯝꯂꯤꯕꯅꯣ ꯍꯥꯏꯕꯒꯤ ꯃꯇꯥꯡꯗ ꯄ꯭ꯔꯤꯊꯤꯕꯤ ꯁꯤꯟꯕ ꯊꯨꯡꯅ ꯅꯨꯡꯅꯥꯡꯕ ꯂꯩꯕꯗꯒꯤ ꯂꯦꯞꯍꯟꯈ꯭ꯔꯦ ꯍꯥꯏꯅ ꯂꯩꯕꯥꯛ ꯑꯁꯤꯒꯤ ꯍꯦꯜꯊ ꯃꯤꯅꯤꯁꯇꯔ ꯖ꯭ꯋꯦꯂꯤ ꯃꯈꯤꯖꯦꯅ ꯐꯣꯡꯗꯣꯛꯈ꯭ꯔꯦ꯫ ꯁꯥꯎꯊ ꯑꯐ꯭ꯔꯤꯀꯥꯗ ꯏꯍꯥꯟ ꯍꯥꯟꯅ ꯊꯦꯡꯅꯈꯤꯕ ꯅꯣꯚꯦꯜ ꯀꯣꯔꯣꯅꯥ ꯚꯥꯏꯔꯁꯀꯤ ꯑꯅꯧꯕ ꯁ꯭ꯇ꯭ꯔꯦꯟ B11351 ꯉꯥꯛꯊꯣꯛꯄꯒꯤ ꯃꯇꯥꯡꯗꯗꯤ ꯚꯦꯛꯁꯤꯟ ꯑꯁꯤꯗ ꯑꯀꯛꯅꯕ ꯀꯌꯥ ꯂꯩꯔꯤ ꯍꯥꯏꯅ ꯑꯦꯁꯇ꯭ꯔꯥꯖꯦꯅꯦꯀꯥꯅ ꯐꯣꯡꯗꯣꯛꯈꯤꯕꯗꯒꯤ ꯁꯥꯎꯊ ꯑꯐ꯭ꯔꯤꯀꯥꯒꯤ ꯃꯃꯤꯡ ꯂꯩꯔꯕ ꯚꯦꯛꯁꯤꯅꯣꯂꯣꯖꯤꯁꯠꯁꯤꯡꯅꯁꯨ ꯃꯤꯅꯤꯁꯇꯔꯒ ꯄꯨꯟꯅ ꯆꯤꯡꯅꯕ ꯐꯣꯡꯗꯣꯛꯈꯤ꯫ ꯖꯥꯇꯤꯗ ꯄꯤꯕ ꯄꯥꯎꯖꯦꯜ ꯑꯃꯗ ꯍꯦꯜꯊ ꯃꯤꯅꯤꯁꯇꯔꯅ ꯁꯥꯏꯟꯇꯤꯁꯠꯁꯤꯡꯒꯤ ꯀꯃꯤꯇꯤ ꯑꯃꯅ ꯐꯤꯔꯦꯞ ꯂꯧꯗ꯭ꯔꯤꯕ ꯐꯥꯎꯕ ꯚꯦꯛꯁꯤꯟ ꯀꯥꯞꯊꯣꯛꯄꯒꯤ ꯊꯕꯛ ꯑꯁꯤ ꯂꯦꯞꯂꯦ ꯍꯥꯏꯅ ꯐꯣꯡꯗꯣꯛꯈꯤ꯫ ꯑꯦꯁꯇ꯭ꯔꯥꯖꯦꯅꯦꯀꯥ, ꯖꯣꯟꯁꯟ ꯑꯦꯟ ꯖꯣꯟꯁꯟ ꯑꯃꯁꯨꯡ ꯐꯥꯏꯖꯔꯅ ꯄꯨꯊꯣꯛꯄ ꯚꯦꯛꯁꯤꯟꯁꯤꯡꯒꯤ ꯃꯄꯨꯡ ꯐꯥꯕ ꯔꯤꯖꯜꯠ ꯑꯗꯨ ꯃꯊꯪ ꯊꯥꯗ ꯐꯪꯂꯒꯅꯤ꯫ ꯃꯔꯝ ꯑꯗꯨꯅ ꯍꯧꯖꯤꯛꯃꯛꯀꯤ ꯑꯣꯏꯅ ꯑꯦꯁꯇ꯭ꯔꯥꯖꯦꯅꯦꯀꯥꯒꯤ ꯚꯦꯛꯁꯤꯟ ꯀꯥꯞꯄꯒꯤ ꯊꯕꯛ ꯂꯦꯞꯍꯟꯕꯅꯤ ꯍꯥꯏꯅ ꯃꯈꯤꯖꯦꯅ ꯍꯥꯏꯈꯤ꯫ ꯁꯥꯎꯊ ꯑꯐ꯭ꯔꯤꯀꯥꯗ ꯏꯟꯗꯤꯌꯥꯒꯤ ꯁꯦꯔꯝ ꯏꯟꯁꯇꯤꯇ꯭ꯌꯨꯠꯅ ꯁꯄ꯭ꯂꯥꯏ ꯇꯧꯕ ꯚꯦꯛꯁꯤꯟꯁꯤꯡ ꯁꯤꯖꯤꯟꯅꯗꯨꯅ ꯃꯊꯪ ꯆꯌꯣꯜꯗꯒꯤ ꯇꯥꯡꯀꯛ ꯑꯍꯨꯝꯒꯤ ꯑꯣꯏꯕ ꯚꯦꯛꯁꯤꯟ ꯀꯥꯞꯊꯣꯛꯄꯒꯤ ꯑꯍꯥꯟꯕ ꯇꯥꯡꯀꯛ ꯍꯧꯅꯕ ꯊꯧꯔꯥꯡ ꯇꯧꯈꯤꯕꯅꯤ꯫ ꯁꯥꯎꯊ ꯑꯐ꯭ꯔꯤꯀꯥꯗ ꯑꯣꯛꯁꯐꯣꯔꯗ ꯑꯦꯁꯇ꯭ꯔꯥꯖꯦꯅꯦꯀꯥ ꯇ꯭ꯔꯥꯌꯦꯜꯁꯤꯡꯒꯤ ꯆꯤꯐ ꯏꯟꯚꯦꯁꯇꯤꯒꯦꯇꯔꯁꯨ ꯑꯣꯏꯔꯤꯕ ꯌꯨꯅꯤꯚꯔꯁꯤꯇꯤ ꯑꯣꯐ the ꯋꯤꯠꯋꯥꯇꯔꯁꯔꯦꯟꯗꯒꯤ Medical Research Council Vaccine and the Infectious Disease Analytic Research Unitꯀꯤ director professor Sabir ꯃꯥꯙꯤꯅ ꯑꯦꯁꯇ꯭ꯔꯥꯖꯦꯅꯦꯀꯥꯒꯤ vaccine ꯑꯁꯤ ꯑꯅꯧꯕ ꯁ꯭ꯇ꯭ꯔꯦꯟ B1351ꯅ ꯈꯔ ꯈꯖꯤꯛ ꯅꯠꯇ꯭ꯔꯒ ꯆꯥꯡꯆꯠꯇ ꯅꯥꯍꯜꯂꯛꯄꯗꯒꯤ ꯊꯤꯡꯕ ꯀꯌꯥ ꯉꯝꯗꯦ ꯍꯥꯏꯕꯁꯤ ꯇ꯭ꯔꯥꯌꯦꯜ ꯆꯠꯊꯕꯗ ꯈꯪꯈꯤ ꯍꯥꯏꯅ ꯐꯣꯡꯗꯣꯛꯈꯤ꯫ ꯃꯁꯤꯒꯤ ꯌꯥꯝꯅ ꯁꯥꯊꯤꯕ ꯁ꯭ꯇ꯭ꯔꯦꯟ ꯑꯁꯤ ꯁꯥꯎꯊ ꯑꯐ꯭ꯔꯤꯀꯥꯗ ꯏꯍꯥꯟ ꯍꯥꯟꯅ ꯊꯦꯡꯅꯈꯤꯕꯅꯤ꯫ ꯋꯥꯐꯝꯁꯤ ꯌꯥꯝꯅ ꯅꯤꯡꯕ ꯀꯥꯏꯕ ꯑꯃꯅꯤ꯫ ꯑꯗꯨꯕꯨ ꯚꯦꯛꯁꯤꯟ ꯀꯥꯞꯊꯣꯛꯄꯒꯤ ꯄ꯭ꯔꯣꯒ꯭ꯔꯥꯝ ꯃꯈꯥ ꯆꯠꯊꯕꯗ ꯈꯔ ꯃꯈꯩꯗꯤ ꯀꯥꯟꯅꯕ ꯌꯥꯏ ꯍꯥꯏꯅ ꯃꯥꯙꯤꯅ ꯍꯥꯏꯈꯤ꯫ ꯑꯦꯁꯇ꯭ꯔꯥꯖꯦꯅꯦꯀꯥꯒꯤ ꯚꯦꯛꯁꯤꯟ ꯑꯁꯤꯒꯤ ꯀꯥꯟꯅꯕ ꯃꯇꯥꯡꯗ ꯋꯥꯍꯪ ꯀꯌꯥ ꯂꯩꯔꯕꯁꯨ, ꯂꯥꯏꯅꯥ ꯑꯁꯤꯗꯒꯤ ꯌꯥꯝꯅ ꯈꯨꯗꯣꯡꯊꯤꯅꯤꯡꯉꯥꯏ ꯑꯣꯏꯕ ꯃꯤꯁꯤꯡꯕꯨ ꯚꯦꯛꯁꯤꯟ ꯀꯥꯞꯊꯣꯛꯇꯕ ꯍꯥꯏꯕꯁꯤ ꯑꯩꯈꯣꯏꯅ ꯄꯥꯝꯒꯗ꯭ꯔꯥ? ꯚꯦꯛꯁꯤꯟ ꯑꯁꯤꯅ ꯑꯀꯥꯏꯕ ꯄꯤꯔꯣꯏ ꯍꯥꯏꯕꯗꯤ ꯈꯪꯉꯤ, ꯑꯗꯨꯒ ꯌꯥꯝꯅ ꯊꯤꯅ ꯅꯥꯔꯛꯄꯗꯒꯤ ꯀꯟꯕ ꯉꯝꯕꯗꯤ ꯌꯥꯏ ꯍꯥꯏꯅꯁꯨ ꯊꯥꯖꯔꯤꯕꯅꯤ ꯍꯥꯏꯅ ꯃꯥꯙꯤꯅ ꯍꯥꯏꯈꯤ꯫ ꯑꯅꯧꯕ ꯁ꯭ꯇ꯭ꯔꯦꯟ ꯑꯁꯤꯅ ꯅꯥꯔꯕ ꯃꯤꯁꯤꯡ ꯌꯥꯝꯅ ꯊꯤꯅ ꯐꯤꯕꯝ ꯁꯣꯛꯆꯤꯜꯂꯛꯄ ꯌꯥꯕ ꯑꯁꯤꯗꯒꯤ ꯑꯦꯁꯇ꯭ꯔꯥꯖꯦꯅꯦꯀꯥꯒꯤ ꯚꯦꯛꯁꯤꯟ ꯑꯁꯤꯅ ꯀꯟꯕ ꯉꯝꯕ ꯌꯥꯏ ꯍꯥꯏꯅ ꯊꯥꯖꯕ ꯌꯥꯕ ꯐꯤꯕꯝ ꯂꯩꯔꯤ꯫ ꯃꯔꯝ ꯑꯗꯨꯅ ꯑꯩꯈꯣꯏꯒꯤ ꯈꯨꯠꯇ ꯂꯩꯔꯕ ꯚꯦꯛꯁꯤꯟ ꯑꯁꯤꯕꯨ ꯂꯪꯁꯦꯛꯄ ꯍꯥꯏꯕꯁꯤ ꯑꯩꯈꯣꯏꯒꯤ ꯃꯥꯏꯀꯩꯗ ꯈꯔ ꯃꯊꯣꯡ ꯍꯨꯛꯇꯕ ꯑꯣꯏꯅ ꯊꯣꯛꯀꯅꯤ ꯍꯥꯏꯅ ꯃꯥꯙꯤꯅ ꯍꯥꯏꯈꯤ꯫ ꯆꯌꯣꯜ ꯑꯃꯒꯤ ꯃꯃꯥꯡꯗ ꯁꯦꯔꯝ ꯏꯟꯁꯇꯤꯇ꯭ꯌꯨꯠꯅ ꯁꯄ꯭ꯂꯥꯏ ꯇꯧꯔꯛꯈꯤꯕ ꯚꯦꯛꯁꯤꯟꯁꯤꯡ ꯑꯗꯨꯒꯤ ꯑꯦꯛꯁꯄꯥꯌꯔ ꯑꯣꯏꯒꯗꯕ ꯃꯇꯝ ꯑꯁꯤ ꯑꯦꯄ꯭ꯔꯤꯜ ꯊꯥ ꯑꯣꯏꯕꯒꯤ ꯃꯇꯥꯡꯗꯁꯨ ꯍꯦꯜꯊ ꯃꯤꯅꯤꯁꯇ꯭ꯔꯤꯒꯤ ꯗꯥꯏꯔꯦꯛꯇꯔ ꯖꯦꯅꯔꯦꯜ ꯗꯥꯛꯇꯔ ꯑꯟꯕꯟ ꯄꯤꯂꯥꯏꯅ ꯋꯥꯐꯝꯁꯤꯒꯤ ꯃꯇꯥꯡꯗ ꯁꯦꯔꯝ ꯏꯟꯁꯇꯤꯇ꯭ꯌꯨꯠꯀ ꯋꯥꯔꯤ ꯁꯥꯟꯅꯔꯤ ꯍꯥꯏꯅ ꯐꯣꯡꯗꯣꯛꯈꯤ꯫ ꯚꯦꯛꯁꯤꯟꯁꯤꯡꯒꯤ ꯑꯦꯛꯁꯄꯥꯏꯔꯤ ꯃꯇꯝ ꯑꯁꯤ ꯇꯁꯦꯡꯕꯗꯤ ꯊꯥ 6 ꯑꯣꯏꯕꯅꯤ, ꯑꯗꯨꯕꯨ ꯁꯥꯎꯊ ꯑꯐ꯭ꯔꯤꯀꯥꯗ ꯌꯧꯔꯛꯂꯤꯕ ꯚꯦꯛꯁꯤꯟꯁꯤꯡꯁꯤ ꯑꯦꯄ꯭ꯔꯤꯜ ꯊꯥꯗ ꯃꯇꯝ ꯂꯣꯏꯔꯦ, ꯃꯁꯤ ꯑꯩꯈꯣꯏꯅ ꯌꯧꯔꯛꯂꯕ ꯃꯇꯨꯡꯗ ꯈꯪꯕꯅꯤ꯫ ꯃꯔꯝ ꯑꯗꯨꯅ ꯇꯥꯔꯤꯛ ꯁꯥꯡꯗꯣꯛꯅꯕ ꯅꯠꯇ꯭ꯔꯒ ꯁ꯭ꯇꯣꯛ ꯑꯣꯟꯊꯣꯛꯅꯕ ꯑꯩꯈꯣꯏꯅ ꯁꯦꯔꯝ ꯏꯟꯁꯇꯤꯇ꯭ꯌꯨꯠ ꯑꯣꯐ ꯏꯟꯗꯤꯌꯥꯒ ꯋꯥ ꯇꯥꯅꯔꯤ, ꯃꯈꯣꯏꯒꯤ ꯄꯥꯎꯈꯨꯝ ꯉꯥꯏꯔꯤ ꯍꯥꯏꯅ ꯄꯤꯂꯥꯏꯅ ꯍꯥꯏꯈꯤ꯫ ꯑꯇꯣꯞꯄ ꯄꯥꯎ ꯑꯃꯅ, ꯑꯔꯣꯜ ꯑꯊꯨꯞꯁꯤꯡ ꯄꯤꯊꯣꯛꯂꯝꯕꯒꯤ ꯃꯔꯥꯜꯗ ꯆꯥꯏꯅꯥꯅ ꯑꯣꯁꯇ꯭ꯔꯦꯂꯤꯌꯥꯟ ꯖꯔꯅꯦꯂꯤꯁ ꯑꯃ ꯐꯥꯈ꯭ꯔꯦ꯫ ꯆꯥꯏꯅꯥꯗ ꯊꯥ 6 ꯂꯣꯝ ꯗꯤꯇꯦꯟ ꯇꯧꯔꯛꯈꯤꯕ ꯑꯣꯁꯇ꯭ꯔꯦꯂꯤꯌꯥꯟ ꯖꯔꯅꯦꯂꯤꯁ ꯑꯃ ꯂꯣꯅ ꯌꯥꯗꯕ ꯃꯑꯣꯡꯗ ꯁ꯭ꯇꯦꯠꯀꯤ ꯑꯔꯣꯟ ꯑꯊꯨꯞꯁꯤꯡ ꯃꯄꯥꯟꯗ ꯄꯤꯊꯣꯛꯂꯝꯕꯒꯤ ꯆꯤꯡꯅꯕꯗ ꯌꯨꯝꯐꯝ ꯑꯣꯏꯔꯒ ꯍꯧꯅꯕꯤ ꯃꯇꯨꯡ ꯏꯟꯅ ꯐꯥꯈ꯭ꯔꯦ꯫ ꯆꯥꯏꯅꯤꯁ ꯑꯣꯊꯣꯔꯤꯇꯤꯅ ꯃꯍꯥꯛꯄꯨ ꯍꯧꯅꯕꯤ ꯃꯇꯨꯡ ꯏꯟꯅ ꯐꯥꯔꯦ ꯍꯥꯏꯕꯁꯤ ꯂꯩꯕꯥꯛ ꯑꯅꯤꯃꯛꯅ ꯅꯤꯡꯊꯧꯀꯥꯕ ꯅꯨꯃꯤꯠꯇ ꯀꯟꯐꯥꯔꯝ ꯇꯧꯈ꯭ꯔꯦ꯫ ꯃꯁꯥꯒꯤ ꯆꯍꯤ 49 ꯁꯨꯔꯕꯤ ꯖꯔꯅꯦꯂꯤꯁ ꯆꯦꯡ ꯂꯩꯒꯤ ꯏꯃꯨꯡꯅ ꯑꯣꯊꯣꯔꯤꯇꯤꯁꯤꯡꯗ ꯍꯥꯟꯅꯒꯤ ꯅ꯭ꯌꯨꯁ ꯑꯦꯡꯀꯔ ꯑꯁꯤꯕꯨ ꯃꯍꯥꯛꯀꯤ ꯁ꯭ꯀꯨꯜ ꯇꯝꯂꯤꯕ ꯃꯆꯥꯁꯤꯡꯒ ꯎꯅꯍꯟꯕꯤꯌꯨ ꯍꯥꯏꯈꯤꯕ ꯃꯇꯨꯡꯗ ꯃꯍꯥꯛꯄꯨ ꯐꯥꯕꯒꯤ ꯋꯥꯐꯝ ꯑꯁꯤ ꯈꯪꯍꯜꯂꯛꯈꯤꯕꯅꯤ꯫ ꯏꯃꯨꯡꯒꯤ ꯔꯤꯄ꯭ꯔꯖꯦꯟꯇꯦꯇꯤꯚ ꯑꯃꯅ ꯏꯃꯦꯜꯒꯤ ꯈꯨꯠꯊꯥꯡꯗ ꯑꯦꯖꯦꯟꯁꯤꯗ ꯐꯣꯡꯗꯣꯛꯈꯤꯕꯗ, ꯆꯦꯡꯒꯤ ꯃꯔꯥꯜ ꯂꯩꯇꯦ ꯍꯥꯏꯕꯁꯤ ꯑꯩꯈꯣꯏꯒꯤ ꯑꯆꯦꯠꯄ ꯊꯥꯖꯕꯅꯤ꯫ ꯑꯩꯈꯣꯏꯅ ꯆꯥꯏꯅꯥꯒꯤ ꯖꯨꯗꯤꯁꯤꯌꯦꯜ ꯄ꯭ꯔꯣꯁꯦꯁ ꯏꯀꯥꯏ ꯈꯨꯝꯅꯩ ꯑꯃꯁꯨꯡ ꯑꯣꯊꯣꯔꯤꯇꯤꯁꯤꯡꯗ ꯃꯤꯅꯨꯡꯁꯤꯒ ꯂꯣꯏꯅꯅ ꯊꯨꯅ ꯑꯃꯁꯨꯡ ꯃꯇꯝ ꯆꯥꯅ ꯋꯥꯔꯣꯏꯁꯤꯟ ꯄꯨꯔꯛꯅꯕ ꯍꯥꯏꯈꯤ꯫ ꯅꯤꯡꯊꯧꯀꯥꯕ ꯅꯨꯃꯤꯠꯇ ꯑꯣꯁꯇ꯭ꯔꯦꯂꯤꯌꯥꯒꯤ ꯐꯣꯔꯦꯟ ꯃꯤꯅꯤꯁꯇꯔ ꯃꯥꯔꯤꯁ ꯄꯥꯌꯟ ꯑꯃꯁꯨꯡ ꯆꯥꯏꯅꯤꯁ ꯐꯣꯔꯦꯟ ꯃꯤꯅꯤꯁꯇ꯭ꯔꯤꯒꯤ ꯁ꯭ꯄꯣꯛꯁꯃꯦꯟ ꯋꯥꯡ ꯋꯦꯟꯕꯤꯟꯅ ꯇꯣꯉꯥꯟ ꯇꯣꯉꯥꯟꯕ ꯁ꯭ꯇꯦꯠꯃꯦꯟꯠꯁꯤꯡꯗ ꯆꯦꯡ ꯐꯦꯕ꯭ꯔꯨꯋꯥꯔꯤ 5ꯗ ꯍꯧꯅꯕꯤ ꯃꯇꯨꯡ ꯏꯟꯅ ꯐꯥꯕꯅꯤ ꯍꯥꯏꯈꯤ꯫ ꯖꯔꯅꯦꯂꯤꯁ ꯑꯁꯤ ꯆꯥꯏꯅꯥꯗ ꯄꯣꯛꯈꯤꯕꯅꯤ꯫ ꯇꯧꯏꯒ ꯑꯃꯁꯨꯡ ꯃꯍꯥꯛ ꯑꯉꯥꯡ ꯑꯣꯏꯔꯤꯉꯩꯗ ꯃꯃꯥ ꯃꯄꯥꯒ ꯂꯣꯏꯅꯅ ꯑꯁꯇ꯭ꯔꯦꯂꯤꯌꯥꯗ ꯍꯣꯡꯈꯤ ꯑꯃꯁꯨꯡ ꯀ꯭ꯋꯤꯟꯁꯂꯦꯟꯒꯤ ꯌꯨꯅꯤꯚꯔꯁꯤꯇꯤꯗ ꯇꯝꯈꯤ꯫ ꯀꯣꯚꯤꯗ-19ꯅ ꯃꯔꯝ ꯑꯣꯏꯗꯨꯅ ꯕꯩꯖꯤꯡꯒꯤ ꯁ꯭ꯀꯨꯜꯁꯤꯡ ꯊꯣꯡ ꯂꯣꯜꯂꯤꯉꯩ ꯃꯅꯨꯡꯗ ꯆꯍꯤ 9 ꯑꯃꯁꯨꯡ 11 ꯁꯨꯕ ꯃꯍꯥꯛꯀꯤ ꯃꯆꯥꯁꯤꯡ ꯑꯁꯇ꯭ꯔꯦꯂꯤꯌꯥꯗ ꯂꯩꯕ ꯃꯄꯨ ꯃꯕꯦꯟꯒꯤ ꯌꯨꯝꯗ ꯆꯠꯈꯤ꯫ ꯃꯇꯝꯗꯨꯗ ꯆꯦꯡ ꯆꯥꯏꯅꯤꯁ ꯑꯣꯊꯣꯔꯤꯇꯤꯁꯤꯡꯗ ꯗꯤꯇꯦꯟ ꯇꯧꯈꯤ꯫ ꯀꯣꯔꯣꯅꯥ ꯚꯥꯏꯔꯁ ꯄꯦꯟꯗꯦꯃꯤꯛꯀꯤ ꯍꯧꯔꯛꯐꯝꯒꯤ ꯃꯇꯥꯡꯗ ꯃꯥꯂꯦꯝꯒꯤ ꯑꯣꯏꯕ ꯏꯟꯚꯦꯁꯇꯤꯒꯦꯁꯟ ꯑꯃ ꯄꯥꯡꯊꯣꯛꯅꯕ ꯀꯟꯕꯦꯔꯥꯅ ꯇꯛꯁꯤꯟꯈꯤꯕꯗꯒꯤ ꯍꯧꯈꯤꯕ ꯆꯍꯤ ꯑꯁꯤ ꯑꯁꯇ꯭ꯔꯦꯂꯤꯌꯥ ꯑꯃꯁꯨꯡ ꯆꯥꯏꯅꯥꯒꯤ ꯃꯔꯤꯗ ꯎꯪꯈꯠꯅꯕ ꯂꯩꯔꯛꯈꯤ꯫ ꯕꯩꯖꯤꯡꯅ ꯂꯂꯣꯟ ꯏꯇꯤꯛꯀ ꯃꯔꯤ ꯂꯩꯅꯕ ꯈꯣꯡꯊꯥꯡ ꯀꯌꯥ ꯂꯧꯈꯠꯇꯨꯅ ꯑꯁꯇ꯭ꯔꯦꯂꯤꯌꯥꯒꯤ ꯊꯧꯑꯣꯡ ꯑꯗꯨꯕꯨ ꯂꯃꯟ ꯈꯨꯝꯈꯤ꯫ ꯆꯥꯏꯅꯤꯁ ꯁ꯭ꯇꯦꯠ ꯃꯦꯗꯤꯌꯥꯒꯤ ꯏꯪꯂꯤꯁ ꯂꯣꯜꯒꯤ ꯆꯦꯅꯦꯜ CGTNꯗ ꯆꯍꯤ 10ꯔꯣꯝ ꯊꯕꯛ ꯇꯧꯈꯤꯕ ꯍꯥꯟꯅꯒꯤ ꯕꯤꯖꯤꯅꯦꯁ ꯅ꯭ꯌꯨꯁ ꯑꯦꯡꯀꯔ ꯑꯃ ꯑꯣꯏꯔꯤꯕ ꯆꯦꯡꯅ ꯕꯩꯖꯤꯡꯗ ꯊꯕꯛ ꯇꯧꯔꯤꯉꯩꯗ ꯑꯁꯇ꯭ꯔꯦꯂꯤꯌꯥꯟ ꯀꯝꯃ꯭ꯌꯨꯅꯤꯇꯤꯒꯤ ꯑꯣꯏꯕ ꯑꯦꯝꯕꯦꯁꯤꯒꯤ ꯐꯪꯁꯟꯁꯤꯡ ꯑꯃꯁꯨꯡ ꯕꯤꯖꯤꯅꯦꯁ ꯐꯪꯁꯟꯁꯤꯡꯗ ꯆꯥꯡ ꯅꯥꯏꯅ ꯁꯔꯨꯛ ꯌꯥꯈꯤ꯫ ꯆꯥꯏꯅꯤꯁ ꯁ꯭ꯄꯣꯛꯁꯃꯦꯟ ꯋꯥꯡꯅ ꯆꯦꯡꯒꯤ ꯔꯥꯏꯠꯁꯤꯡ ꯃꯄꯨꯡ ꯐꯥꯅ ꯒꯦꯔꯦꯟꯇꯤ ꯇꯧꯔꯤ ꯍꯥꯏꯅ ꯐꯣꯡꯗꯣꯛꯈꯤ꯫ ꯑꯁꯇ꯭ꯔꯦꯂꯤꯌꯥꯒꯤ ꯍꯥꯟꯅꯒꯤ ꯑꯦꯝꯕꯦꯁꯦꯗꯔ ꯖꯤꯑꯣꯞ ꯔꯕꯤꯒꯤ ꯃꯇꯨꯡ ꯏꯟꯅ, ꯒꯣꯚꯔꯟꯃꯦꯟꯠꯁꯤꯡꯒꯤ ꯃꯔꯛꯇ ꯑꯋꯥꯡꯕ ꯊꯥꯛꯀꯤ ꯀꯟꯇꯦꯛ ꯂꯩꯅꯗꯕꯅ ꯖꯔꯅꯦꯂꯤꯁ ꯅꯩꯕꯨ ꯃꯇꯦꯡ ꯄꯥꯡꯕꯗ ꯑꯔꯨꯕ ꯑꯣꯏꯔꯤ꯫ ꯑꯇꯣꯞꯄ ꯄꯥꯎ ꯑꯃꯅ, ꯀꯨꯒꯤ ꯃꯥꯌꯣꯛꯇ ꯆꯠꯊꯔꯤꯕ ꯄ꯭ꯔꯣꯇꯦꯁꯠꯁꯤꯡꯗ ꯂꯥꯏꯅꯤꯡꯕꯁꯤꯡ ꯑꯃꯁꯨꯡ ꯅꯔꯁꯁꯤꯡ ꯌꯥꯎꯁꯤꯟꯈ꯭ꯔꯦ꯫ ꯃꯤꯂꯤꯇꯔꯤꯅ ꯆꯌꯣꯜ ꯑꯃꯒꯤ ꯃꯃꯥꯡꯗ ꯏꯂꯦꯛꯇꯦꯗ ꯂꯤꯗꯔ ꯑꯣꯡ ꯁꯥꯟ ꯁꯨꯆꯤꯗꯒꯤ ꯄꯥꯋꯔ ꯃꯨꯟꯈꯤꯕꯒꯤ ꯃꯥꯌꯣꯛꯇ ꯂꯩꯕꯥꯛ ꯁꯤꯟꯕ ꯊꯨꯡꯅ ꯂꯦꯞꯇꯅ ꯄ꯭ꯔꯣꯇꯦꯁꯠ ꯇꯧꯔꯛꯄ ꯅꯨꯃꯤꯠ ꯍꯨꯝꯅꯤ ꯁꯨꯔꯛꯄꯗ ꯑꯅꯧꯕ ꯃꯤꯑꯣꯏ ꯂꯤꯁꯤꯡ ꯀꯌꯥ ꯌꯥꯎꯁꯤꯟꯈꯤꯕꯒ ꯂꯣꯏꯅꯅ ꯅꯤꯡꯊꯧꯀꯥꯕ ꯅꯨꯃꯤꯠꯇ ꯃ꯭ꯌꯥꯟꯃꯥꯔꯒꯤ ꯀꯦꯄꯤꯇꯦꯜꯗ ꯄ꯭ꯔꯣꯇꯦꯁꯇꯔꯁꯤꯡ ꯇꯥꯟꯈꯥꯏꯅꯕ ꯍꯣꯠꯅꯕꯗ ꯋꯥꯇꯔ ꯀꯦꯅꯟ ꯁꯤꯖꯤꯟꯅꯈ꯭ꯔꯦ꯫ ꯍꯧꯈꯤꯕ ꯅꯤꯡꯊꯧꯀꯥꯕ ꯅꯨꯃꯤꯠꯇ ꯃꯤꯂꯤꯇꯔꯤꯅ ꯀꯨ ꯆꯠꯊꯗꯨꯅ ꯁꯤꯚꯤꯂꯤꯌꯟ ꯒꯣꯚꯔꯟꯃꯦꯟꯠꯁꯤꯡ ꯊꯨꯕꯗꯒꯤ ꯁꯤꯚꯤꯜ ꯗꯤꯁꯑꯣꯕꯤꯗꯤꯌꯦꯟꯁ ꯀꯦꯝꯄꯦꯟꯗ ꯁꯧꯒꯠꯄ ꯄ꯭ꯔꯣꯇꯦꯁꯇꯔꯁꯤꯡ ꯂꯦꯞꯇꯅ ꯆꯥꯎꯊꯣꯔꯛꯈꯤ꯫ ꯒꯣꯚꯔꯟꯃꯦꯟꯠ ꯁ꯭ꯇꯥꯐ ꯈꯨꯗꯤꯡꯃꯛ ꯄ꯭ꯔꯣꯇꯦꯁꯠ ꯑꯁꯤꯗ ꯌꯥꯎꯔꯛꯅꯕꯒꯤꯗꯃꯛꯇ ꯍꯦꯜꯊ ꯋꯥꯔꯀꯔ ꯑꯩꯈꯣꯏꯅ ꯀꯦꯝꯄꯦꯟ ꯑꯁꯤꯗ ꯃꯥꯡꯖꯤꯟ ꯊꯥꯔꯤꯕꯅꯤ ꯍꯥꯏꯅ ꯒꯣꯚꯔꯟꯃꯦꯟꯠ ꯍꯣꯁꯄꯤꯇꯥꯜ ꯑꯃꯗ ꯅꯔꯁ ꯑꯣꯏꯅ ꯊꯕꯛ ꯇꯧꯕ ꯑꯥꯏ.ꯑꯦꯝ. ꯃꯤꯁꯥꯟꯅ ꯃ꯭ꯌꯥꯟꯃꯥꯔꯒꯤ ꯈ꯭ꯋꯥꯏꯗꯒꯤ ꯆꯥꯎꯕ ꯁꯤꯇꯤ ꯌꯥꯡꯒꯣꯟꯗ ꯄꯥꯡꯊꯣꯛꯄ ꯄ꯭ꯔꯣꯇꯦꯁꯠ ꯑꯃꯗ ꯐꯣꯡꯗꯣꯛꯈꯤ꯫ ꯑꯩꯈꯣꯏꯅ ꯃꯤꯌꯥꯝꯗ ꯄꯤꯔꯤꯕ ꯃꯦꯁꯦꯖꯗꯤ ꯑꯩꯈꯣꯏ ꯃꯤꯂꯤꯇꯔꯤ ꯔꯦꯖꯤꯝ ꯑꯁꯤ ꯃꯄꯨꯡ ꯐꯥꯅ ꯃꯨꯊꯠꯀꯅꯤ ꯑꯃꯁꯨꯡ ꯑꯩꯈꯣꯏꯒꯤ ꯂꯥꯏꯕꯛ ꯁꯦꯝꯖꯅꯕ ꯂꯥꯟꯊꯦꯡꯅꯒꯅꯤ ꯍꯥꯏꯕ ꯋꯥꯐꯝ ꯑꯁꯤꯅꯤ ꯍꯥꯏꯅ ꯃꯍꯥꯛꯅ ꯃꯈꯥ ꯇꯥꯈꯤ꯫ ꯄ꯭ꯔꯣꯇꯦꯁꯠꯁꯤꯡ ꯑꯗꯨꯒꯤ ꯃꯇꯥꯡꯗ ꯀꯃꯦꯟꯠ ꯂꯧꯅꯕ ꯑꯦꯖꯦꯟꯁꯤꯅ ꯃꯤꯂꯤꯇꯔꯤ ꯑꯣꯊꯣꯔꯤꯇꯤꯒꯤ ꯃꯤꯑꯣꯏꯁꯤꯡ ꯀꯟꯇꯦꯛ ꯇꯧꯕ ꯉꯝꯗ꯭ꯔꯕꯁꯨ, ꯁ꯭ꯇꯦꯠ ꯃꯦꯗꯤꯌꯥꯅ ꯄ꯭ꯔꯣꯇꯦꯁꯇꯔꯁꯤꯡꯒꯤ ꯃꯥꯌꯣꯛꯇ ꯑꯦꯛꯁꯟ ꯂꯧꯈꯠꯄ ꯌꯥꯏ ꯍꯥꯏꯕꯒꯤ ꯏꯪꯒꯤꯠ ꯄꯤꯔꯗꯨꯅ ꯃꯤꯌꯥꯝꯅ ꯑꯔꯥꯟꯕ ꯇꯧꯕꯁꯤꯡ ꯄꯥꯝꯗꯦ ꯍꯥꯏꯈꯤ꯫ ꯖꯁꯇꯤꯁ, ꯐ꯭ꯔꯤꯗꯝ, ꯏꯀ꯭ꯋꯦꯂꯤꯇꯤ, ꯄꯤꯁ ꯑꯃꯁꯨꯡ ꯁꯦꯐꯇꯤꯕꯨ ꯃꯃꯜ ꯋꯥꯡꯅ ꯈꯟꯕ ꯑꯩꯈꯣꯏ ꯃꯤꯌꯥꯝꯅ ꯂꯣ ꯏꯟꯗꯕ ꯑꯔꯥꯟꯕ ꯇꯧꯕꯁꯤꯡ ꯌꯥꯗꯕꯇ ꯅꯠꯇꯅ ꯑꯩꯈꯣꯏ ꯃꯁꯦꯜ ꯀꯣꯑꯣꯄꯔꯦꯁꯟ ꯄꯤꯅꯔꯒ ꯃꯈꯣꯏꯕꯨ ꯊꯤꯡꯅꯕ ꯑꯃꯁꯨꯡ ꯏꯔꯥꯡ ꯃꯐꯝꯁꯤꯡꯗꯒꯤ ꯂꯧꯊꯣꯛꯅꯕ ꯍꯥꯏꯖꯔꯤ ꯍꯥꯏꯅ MRTV television ꯁ꯭ꯇꯦꯁꯟꯅ ꯀꯃꯦꯟꯠ ꯑꯃꯗ ꯍꯥꯏꯈꯤ꯫ ꯑꯣꯊꯣꯔꯤꯇꯤ ꯅꯠꯇ꯭ꯔꯒ ꯒ꯭ꯔꯨꯞ ꯑꯃꯠꯇꯒ ꯃꯔꯤ ꯂꯩꯅꯗ꯭ꯔꯕꯁꯨ ꯃꯇꯨꯡ ꯇꯥꯕꯗ ꯃꯤꯂꯤꯇꯔꯤꯅ ꯆꯂꯥꯏꯕ ꯅꯦꯠꯋꯥꯔꯛ ꯑꯃꯗ ꯄꯥꯊꯣꯛꯈꯤ꯫ ꯃꯃꯥꯡꯗ ꯃꯔꯨꯑꯣꯏꯅ ꯀꯨꯝꯖꯥ 1988 ꯑꯃꯁꯨꯡ 2007ꯇ ꯆꯠꯊꯈꯤꯕ ꯄ꯭ꯔꯣꯇꯦꯁꯁꯤꯡꯒ ꯃꯥꯟꯅꯗꯕ ꯃꯑꯣꯡꯗ ꯍꯟꯗꯛꯀꯤ ꯄ꯭ꯔꯣꯇꯦꯁꯁꯤꯡ ꯑꯁꯤ ꯏꯪꯅ ꯆꯤꯛꯅ ꯆꯠꯊꯈꯤ ꯑꯃꯁꯨꯡ ꯑꯣꯊꯣꯔꯤꯇꯤꯁꯤꯡꯅ ꯄ꯭ꯔꯣꯇꯦꯁꯇꯔꯁꯤꯡ ꯇꯥꯟꯈꯥꯏꯕꯗ ꯀꯥ ꯍꯦꯟꯕ ꯊꯧꯑꯣꯡꯁꯤꯡ ꯆꯠꯊꯕꯁꯨ ꯌꯥꯎꯗ꯭ꯔꯤ꯫ ꯀꯦꯄꯤꯇꯦꯜ ꯅꯦꯄꯤꯇꯣꯗ ꯄ꯭ꯔꯣꯇꯦꯁꯇꯔ ꯒ꯭ꯔꯨꯞ ꯑꯃ ꯇꯥꯟꯈꯥꯏꯅꯕ ꯍꯣꯠꯅꯔꯗꯨꯅ ꯃꯈꯣꯏꯅ ꯋꯥꯇꯔ ꯀꯦꯅꯟ ꯀꯥꯞꯁꯤꯟꯈꯤ꯫ ꯌꯥꯡꯒꯣꯟꯗ ꯂꯩꯉꯥꯡ ꯃꯆꯨꯒꯤ ꯐꯤꯖꯣꯜ ꯁꯦꯠꯄ ꯕꯨꯙꯤꯁ ꯂꯥꯏꯅꯤꯡꯕꯁꯤꯡꯅ ꯋꯥꯀꯔꯁꯤꯡ ꯑꯃꯁꯨꯡ ꯃꯍꯩꯔꯣꯏꯁꯤꯡ ꯌꯥꯎꯕ ꯄ꯭ꯔꯣꯇꯦꯁꯀꯤ ꯈꯣꯡꯆꯠꯁꯤꯡꯗ ꯃꯥꯡꯖꯤꯜ ꯊꯥꯈꯤ꯫ ꯃꯈꯣꯏꯅ ꯃꯆꯨ ꯀꯌꯥꯒꯤ ꯕꯨꯙꯤꯁ ꯐꯤꯔꯥꯟꯁꯤꯡ ꯑꯃꯁꯨꯡ ꯍꯧꯈꯤꯕ ꯅꯕꯦꯝꯕꯔꯒꯤ ꯃꯤꯈꯜꯗ ꯆꯥꯎꯅ ꯃꯥꯏ ꯄꯥꯛꯈꯤꯕ ꯁꯨ ꯆꯤꯒꯤ ꯅꯦꯁꯅꯦꯜ ꯂꯤꯒ ꯐꯣꯔ ꯗꯦꯃꯣꯀ꯭ꯔꯦꯁꯤ, ꯍꯥꯏꯕꯗꯤ NLD ꯍꯥꯏꯅ ꯈꯪꯅꯔꯤꯕ ꯑꯁꯤꯒꯤ ꯃꯆꯨꯒ ꯃꯥꯟꯅꯕ ꯑꯉꯥꯡꯕ ꯕꯦꯅꯔꯁꯤꯡ ꯄꯥꯏꯈꯤ꯫ ꯁꯥꯏꯟ ꯑꯃꯗ "ꯑꯩꯈꯣꯏꯒꯤ ꯂꯤꯗꯔꯁꯤꯡ ꯊꯥꯗꯣꯛꯎ, ꯑꯩꯈꯣꯏꯒꯤ ꯚꯣꯠꯁꯤꯡ ꯏꯀꯥꯏ ꯈꯨꯝꯅꯧ, ꯃꯤꯂꯤꯇꯔꯤ ꯀꯨ ꯔꯤꯖꯦꯛ ꯇꯧ" ꯍꯥꯏꯅ ꯏꯈꯤ꯫